ꯍꯧꯈꯤꯕ ꯖꯨꯂꯥꯏ 6ꯇꯒꯤ ꯃꯐꯝ ꯈꯪꯗꯅ ꯂꯩꯔꯛꯈꯤꯕ ꯀꯨꯀꯤ ꯅꯥꯔꯀꯣ ꯇꯦꯔꯣꯔꯤꯁꯠꯁꯤꯡꯅ ꯃꯤꯅꯨꯡꯁꯤ ꯂꯩꯇꯅ ꯍꯥꯠꯇꯣꯛꯄꯤꯈ꯭ꯔꯕ ꯆꯍꯤ ꯅꯧꯔꯤꯕ ꯃꯍꯩꯔꯣꯏ ꯑꯅꯤ ꯍꯤꯖꯝ ꯂꯤꯟꯊꯣꯏꯉꯝꯕꯤ ꯑꯃꯁꯨꯡ ꯐꯤꯖꯝ ꯍꯦꯃꯥꯟꯖꯤꯠ ꯑꯅꯤꯒꯤ ꯃꯤꯍꯥꯠꯇ ꯆꯦꯟꯅꯕꯁꯤꯡ ꯑꯊꯨꯕꯗ ꯆꯩꯔꯥꯛ ꯄꯤꯌꯨ, ꯁꯦꯟꯇ꯭ꯔꯦꯜ ꯐꯣꯔꯁ ꯑꯃꯗꯤ ꯁ꯭ꯇꯦꯠ ꯄꯨꯂꯤꯁꯁꯤꯡꯅ ꯃꯍꯩꯔꯣꯏꯁꯤꯡꯗ ꯀꯥ ꯍꯦꯟꯕ ꯊꯧꯑꯣꯡ ꯆꯠꯊꯕ ꯌꯥꯅꯤꯡꯗꯦ ꯍꯥꯏꯅ ꯊꯧꯕꯥꯜ ꯗꯤꯁꯇ꯭ꯔꯤꯛꯀꯤ ꯀꯥꯏꯔꯦꯝꯕꯤꯈꯣꯛ ꯃꯌꯥꯏ ꯂꯩꯀꯥꯏ ꯂꯥꯏꯕꯨꯡꯗ ꯃꯤꯌꯥꯝꯅ ꯋꯥꯀꯠ ꯃꯤꯐꯝ ꯐꯝꯈ꯭ꯔꯦ꯫ ꯀꯥꯏꯔꯦꯝꯕꯤꯈꯣꯛ ꯑꯄꯨꯟꯕ ꯃꯩꯔꯥ ꯄꯥꯏꯕꯤ ꯂꯨꯞꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯃꯩꯔꯥ ꯄꯥꯏꯕꯤ ꯃꯦꯝ ꯀꯧꯕꯤ ꯑꯃꯅ ꯍꯥꯏꯈꯤꯕꯗ, ꯀꯨꯀꯤ ꯃꯤꯂꯤꯇꯦꯟꯠꯁꯤꯡꯅ ꯂꯥꯟꯗꯥꯔꯛꯇꯨꯅ ꯏꯔꯥꯡ ꯑꯁꯤ ꯍꯦꯛ ꯍꯧꯔꯛꯄꯗꯒꯤ ꯉꯁꯤ ꯐꯥꯎꯕ ꯂꯦꯞꯇꯅ ꯂꯝꯗꯝ ꯑꯁꯤꯒꯤ ꯏꯃꯥ ꯏꯕꯦꯜꯁꯤꯡꯅ ꯂꯝꯖꯥꯎ ꯁꯣꯔꯣꯛꯇ ꯑꯍꯤꯡ ꯌꯥꯔꯦꯛꯇꯨꯅ ꯂꯥꯛꯂꯤ꯫ ꯑꯗꯨꯒ ꯂꯝꯗꯝ ꯑꯁꯤꯒꯤ ꯐꯝꯅꯥꯏꯕ ꯐꯝꯅꯥꯏꯕꯤꯁꯤꯡꯅꯗꯤ ꯃꯃꯥꯏ ꯃꯃꯤꯠꯁꯤꯡꯗꯨ ꯃꯆꯨꯝ ꯇꯥꯕ ꯃꯈꯩ ꯀꯦꯁꯤꯜꯂꯒ ꯔꯤꯂꯤꯐ ꯀꯦꯝꯞꯁꯤꯡꯗ ꯃꯇꯦꯡ ꯄꯥꯡꯕ ꯆꯠꯇꯨꯅ ꯂꯩꯔꯦ ꯍꯥꯏꯔꯗꯨꯅ, ꯃꯗꯨꯒꯤ ꯃꯍꯨꯠꯇ ꯏꯃꯥ ꯏꯕꯦꯜꯁꯤꯡꯅ ꯂꯝꯖꯥꯎ ꯁꯣꯔꯣꯛꯇ ꯑꯍꯤꯡ ꯌꯥꯔꯦꯛꯂꯤꯕ ꯑꯁꯤꯗ ꯊꯣꯛꯂꯛꯇꯨꯅ ꯁꯔꯨꯛ ꯌꯥꯕꯤꯕ ꯌꯥꯗꯕ꯭ꯔꯥ? ꯐꯝꯅꯥꯏꯕ ꯐꯝꯅꯥꯏꯕꯤꯁꯤꯡꯅ ꯃꯆꯨꯝ ꯇꯥꯅ ꯀꯦꯁꯤꯜꯂꯒ ꯑꯆꯥ ꯑꯊꯛ ꯈꯔ ꯃꯇꯦꯡ ꯄꯥꯡꯂꯨꯕꯅꯗꯤ ꯋꯥꯊꯣꯛ ꯑꯁꯤꯒꯤ ꯋꯥꯔꯣꯏꯁꯤꯟ ꯄꯨꯔꯛꯄ ꯉꯝꯂꯣꯏ ꯍꯥꯏꯈꯤ꯫ ꯏꯟꯗꯤꯌꯥꯒꯤ ꯃꯅꯨꯡꯗ ꯂꯩꯔꯤꯕ ꯁ꯭ꯇꯦꯠ ꯑꯁꯤꯅ ꯊꯥ 5 ꯁꯨꯔꯛꯂꯕ ꯐꯥꯎꯕ ꯏꯔꯥꯡ ꯑꯁꯤꯅ ꯑꯁꯨꯛ ꯋꯥꯅ ꯂꯩꯔꯕ ꯃꯇꯝ ꯑꯁꯤꯗ ꯂꯨꯆꯤꯡꯕ ꯑꯃꯠꯇꯅ ꯍꯟꯅ ꯌꯦꯡꯕꯤꯗꯕ ꯀꯨꯀꯤ ꯑꯅꯤꯒꯤ ꯃꯐꯤ ꯊꯣꯡꯗꯕ ꯚꯤꯗꯤꯑꯣ ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯈꯨꯗꯛꯇ ꯋꯥ ꯉꯥꯡꯂꯛꯄ ꯑꯗꯨꯒ ꯄꯤꯛꯂꯤꯕ ꯃꯍꯩꯔꯣꯏ ꯑꯅꯤꯕꯨ ꯀꯨꯀꯤꯅ ꯇꯝꯊꯤꯅ ꯑꯣꯠꯄꯤ ꯅꯩꯕꯤꯔꯒ ꯍꯥꯠꯈꯤꯕ ꯑꯁꯤꯗꯅ ꯅꯔꯦꯟꯗ꯭ꯔ ꯃꯣꯗꯤꯅ ꯋꯥꯐꯝ ꯑꯃ ꯐꯥꯎꯕ ꯐꯣꯡꯗꯣꯛꯄꯤꯔꯛꯇ꯭ꯔꯤꯕ ꯑꯁꯤ ꯀꯔꯤ ꯃꯔꯝꯒꯤꯅꯣ ꯍꯥꯏꯅ ꯍꯪꯂꯗꯨꯅ, ꯍꯧꯖꯤꯛ ꯃꯩꯇꯩꯒꯤ ꯁꯥꯟꯅꯔꯣꯏ ꯀꯌꯥꯅ ꯏꯟꯗꯤꯌꯥꯒꯤꯗꯃꯛ ꯃꯤꯡꯆꯠ ꯄꯨꯔꯛꯂꯤꯕ ꯁ꯭ꯇꯦꯠ ꯑꯁꯤꯒꯤꯗꯃꯛ ꯅꯔꯦꯟꯗ꯭ꯔ ꯃꯣꯗꯤꯅ ꯋꯥꯐꯝ ꯑꯃꯠꯇ ꯍꯥꯏꯗ꯭ꯔꯤꯕ ꯀꯔꯤꯒꯤꯅꯣ ꯍꯥꯏꯈꯤ꯫ ꯃꯍꯥꯛꯅ ꯃꯈꯥ ꯇꯥꯅ ꯍꯥꯏ, ꯆꯤꯐ ꯃꯤꯅꯤꯁꯇꯔ ꯕꯤꯔꯦꯟ ꯍꯧꯖꯤꯛ ꯀꯔꯤ ꯇꯧꯔꯒ ꯂꯩꯕꯤꯔꯤꯕꯅꯣ? ꯈꯨꯠꯇꯤ ꯌꯥꯎꯗꯕ ꯃꯦꯗꯤꯌꯥ ꯃꯃꯥꯡꯗ ꯊꯣꯛꯂꯒ ꯋꯥꯐꯝ ꯈꯔ ꯈꯔ ꯐꯣꯡꯗꯣꯛꯂꯝꯂꯒ ꯂꯣꯠꯈꯤꯕ ꯑꯗꯨꯅ ꯋꯥꯊꯣꯛ ꯑꯁꯤꯒꯤ ꯋꯥꯔꯣꯏꯁꯤꯟ ꯄꯨꯔꯛꯄ ꯌꯥꯒꯗꯧꯔꯤꯕ꯭ꯔꯥ? ꯃꯃꯥ ꯑꯣꯏꯕꯤ ꯑꯩꯈꯣꯏꯗꯤ ꯏꯆꯥ ꯑꯅꯤꯒꯤ ꯃꯤꯍꯥꯠ ꯎꯔꯨꯕꯗ ꯊꯃꯣꯏ ꯄꯨꯕ ꯉꯝꯗꯦ꯫ ꯃꯔꯝ ꯑꯗꯨꯅ ꯃꯈꯥ ꯇꯥꯅ ꯊꯣꯛꯂꯛꯄ ꯊꯧꯗꯣꯛ ꯈꯨꯗꯤꯡꯃꯛꯇ ꯃꯤꯌꯥꯝꯅ ꯆꯞ ꯆꯥꯅ ꯂꯦꯞꯀꯅꯤ ꯍꯥꯏꯈꯤ꯫ ꯉꯁꯤꯒꯤ ꯋꯥꯀꯠ ꯃꯤꯐꯝ ꯑꯗꯨꯗ ꯃꯤꯍꯥꯠꯄ ꯀꯨꯀꯤ ꯃꯤꯂꯤꯇꯦꯟꯠ ꯑꯍꯛꯄ ꯆꯩꯔꯥꯛ ꯄꯤꯌꯨ, ꯑꯊꯨꯕꯗ ꯁꯥꯟꯇꯤ ꯍꯟꯖꯤꯜꯍꯜꯂꯨ, CBI ꯀꯦꯁꯀꯤ ꯋꯥꯔꯣꯜ ꯃꯤꯌꯥꯝꯗ ꯈꯪꯍꯜꯂꯨ ꯍꯥꯏꯕ ꯈꯣꯜꯂꯥꯎꯁꯤꯡꯁꯨ ꯂꯥꯎꯈꯤ꯫ ꯑꯩꯈꯣꯏꯒꯤ ꯃꯩꯔꯥ ꯄꯥꯏꯕꯤ ꯏꯃꯥ ꯏꯕꯦꯜꯁꯤꯡꯅꯗꯤ ꯑꯍꯤꯡ ꯌꯥꯔꯦꯛꯇꯨꯅ ꯑꯍꯤꯡ ꯅꯣꯡꯌꯥꯏꯗ ꯑꯩꯒꯤ ꯏꯆꯥ ꯏꯁꯨ ꯉꯥꯛꯏꯕꯅꯤ ꯍꯥꯏꯗꯨꯅ ꯑꯩꯈꯣꯏꯅ ꯑꯍꯤꯡ ꯅꯣꯡꯌꯥꯏꯗ ꯑꯍꯤꯡꯗ ꯊꯣꯛꯇꯨꯅ ꯂꯝꯖꯥꯎ ꯁꯣꯔꯣꯛꯇ ꯌꯥꯔꯦꯛꯇꯨꯅ ꯂꯥꯛꯂꯤ꯫ ꯑꯗꯨꯕꯨ ꯐꯝꯅꯥꯏꯕ ꯐꯝꯅꯥꯏꯕꯤꯁꯤꯡꯅꯗꯤ ꯃꯃꯥꯏ ꯃꯃꯥꯏ ꯀꯦꯁꯤꯜꯂꯦ ꯍꯥꯏꯔꯒ ꯔꯤꯂꯤꯐ ꯀꯦꯝꯞꯇ ꯆꯠꯇꯨꯅ ꯃꯇꯦꯡ ꯄꯥꯡꯕꯒꯤ ꯃꯍꯨꯠꯇ ꯏꯃꯥ ꯏꯕꯦꯜꯁꯤꯡꯅ ꯑꯍꯤꯡꯗ ꯌꯥꯔꯦꯛꯇꯨꯅ ꯂꯝꯖꯥꯎ ꯁꯣꯔꯣꯛꯇ ꯌꯥꯔꯦꯛꯏꯕ ꯑꯁꯨꯃꯥꯏꯅ ꯃꯌꯨꯝ ꯃꯌꯨꯝꯗ ꯂꯩꯕꯒꯤ ꯃꯍꯨꯠꯇ ꯃꯌꯥꯝꯁꯤꯒꯤ ꯃꯔꯛꯇ ꯀꯨꯝꯃꯒ ꯐꯤꯜꯗ ꯊꯣꯛꯂꯛꯑꯒ ꯑꯩꯈꯣꯏꯒꯤ ꯑꯋꯥꯕꯁꯤꯗ ꯃꯇꯦꯡ ꯄꯥꯡꯕꯤꯔꯨ ꯂꯥꯎ꯫ ꯔꯤꯂꯤꯐ ꯀꯦꯝꯞꯇ ꯉꯥꯏꯍꯥꯛ ꯆꯠꯂꯒ ꯑꯆꯥꯄꯣꯠ ꯈꯔ ꯃꯇꯦꯡ ꯄꯥꯡꯂꯨꯕ, ꯄꯩꯁꯥ ꯈꯔ ꯃꯇꯦꯡ ꯄꯥꯡꯂꯨꯕꯅꯗꯤ ꯋꯥꯔꯣꯏꯁꯤꯟ ꯀꯩꯁꯨ ꯄꯨꯔꯛꯄ ꯉꯝꯕ꯫ ꯑꯩꯈꯣꯏꯒꯤ ꯃꯅꯤꯄꯨꯔꯅ ꯑꯁꯨꯛ ꯋꯥꯅ ꯂꯩꯔꯕ ꯃꯇꯝ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯀꯔꯤꯁꯨ ꯂꯩꯇꯕ, ꯐꯤ ꯊꯣꯡꯗꯕ, ꯃꯐꯤ ꯊꯣꯡꯗꯕ ꯀꯨꯀꯤ ꯅꯨꯄꯤ ꯑꯅꯤꯈꯛꯀꯤꯗꯃꯛꯇꯗꯤ ꯁꯦꯀꯦꯟ 10 ꯐꯥꯗꯅ, ꯃꯤꯅꯤꯠ 5 ꯐꯥꯗꯕꯤꯗ ꯈꯨꯗꯛꯇ ꯄꯥꯔꯂꯤꯌꯥꯃꯦꯟꯠꯇ ꯂꯥꯎ ꯈꯣꯡꯕ ꯉꯝꯃꯦ ꯍꯥꯏꯔꯒ ꯀꯔꯤꯁꯨ ꯂꯩꯖꯗꯕ ꯃꯤꯆꯝ ꯈꯪꯖꯗ꯭ꯔꯤꯕ ꯁꯥꯇ꯭ꯔ ꯑꯅꯤꯒꯤ ꯃꯄꯨꯟꯁꯤ ꯑꯁꯨꯛ ꯇꯝꯊꯤꯅ ꯍꯥꯠꯂꯕ ꯐꯥꯎꯕꯗ ꯅꯔꯦꯟꯗ꯭ꯔ ꯃꯣꯗꯤ ꯄ꯭ꯔꯥꯏꯝ ꯃꯤꯅꯤꯁꯇꯔꯒꯤ ꯁꯥꯏꯠꯇꯒꯤ ꯋꯥꯐꯝ ꯑꯃ ꯐꯥꯎꯕ ꯉꯁꯤ ꯐꯥꯎꯕ ꯐꯣꯡꯗꯣꯛꯄꯤꯔꯛꯇ꯭ꯔꯤꯕ ꯀꯔꯤ ꯃꯔꯝꯒꯤꯅꯣ? ꯑꯩꯈꯣꯏꯒꯤ ꯃꯅꯤꯄꯨꯔ, ꯄꯤꯛꯂꯕ ꯃꯅꯤꯄꯨꯔ ꯁ꯭ꯇꯦꯠ ꯑꯁꯤꯗꯒꯤꯗꯤ ꯉꯔꯥꯡ ꯅꯍꯥꯟ ꯈꯛꯇꯁꯨ ꯑꯦꯁꯤꯌꯥꯟ ꯒꯦꯝꯁꯇ ꯔꯣꯁꯤꯕꯤꯅꯥꯅ ꯒꯣꯜ ꯂꯧꯗꯨꯅ ꯏꯟꯗꯤꯌꯥꯒꯤꯗꯃꯛꯇ ꯃꯥꯏ ꯄꯥꯛꯄ ꯄꯨꯔꯛꯄ ꯉꯝꯃꯤ꯫ ꯏꯟꯗꯤꯌꯥꯒꯤꯗꯃꯛꯇ ꯃꯥꯏ ꯄꯥꯛꯄ ꯄꯨꯔꯛꯄ ꯉꯝꯃꯤꯕ ꯃꯅꯤꯄꯨꯔꯒꯤꯗꯃꯛꯇꯗꯤ ꯄ꯭ꯔꯥꯏꯝ ꯃꯤꯅꯤꯁꯇꯔꯅ ꯉꯁꯤ ꯐꯥꯎꯕꯗ ꯋꯥ ꯉꯥꯡꯕ ꯉꯝꯕꯤꯗ꯭ꯔꯤꯕ, ꯋꯥ ꯉꯥꯡꯕꯤꯗ꯭ꯔꯤꯕ ꯀꯔꯤ ꯃꯔꯝꯒꯤꯅꯣ? ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯕꯤꯔꯦꯟ ꯉꯁꯤ ꯐꯥꯎꯕꯗ ꯀꯩꯗꯧꯔꯒ ꯂꯩꯕꯤꯔꯤ? ꯃꯌꯨꯝꯗ ꯂꯩꯔꯒ ꯃꯥꯏꯀ꯭ꯔꯣꯐꯣꯟ ꯃꯃꯥꯡꯗ ꯉꯥꯡꯉꯒ ꯃꯤꯗꯤꯌꯥꯗ ꯊꯣꯛꯂꯛꯑꯒ ꯋꯥꯐꯝ ꯈꯔ ꯐꯣꯡꯗꯣꯛꯄꯗꯨꯗꯤ ꯑꯩꯈꯣꯏꯁꯨ ꯉꯝꯃꯤ꯫ ꯉꯁꯤꯁꯨ ꯃꯥꯏ ꯃꯤꯠ ꯀꯦꯁꯜꯂꯒ ꯑꯩꯈꯣꯏꯁꯨ ꯋꯥꯐꯝꯁꯦ ꯐꯣꯡꯗꯣꯛꯄ ꯉꯝꯃꯤ꯫ ꯀꯔꯤꯒꯤꯅꯣ ꯉꯝꯗ꯭ꯔꯤꯕꯁꯦ? ꯑꯩꯈꯣꯏꯗꯤ ꯊꯃꯣꯏ ꯆꯥꯛꯏ꯫ ꯂꯩꯇ꯭ꯔꯤꯕ, ꯁꯤꯔꯤꯕ ꯏꯆꯥ ꯏꯅꯥꯎ ꯑꯅꯤꯁꯦ ꯑꯩꯈꯣꯏ ꯑꯩꯈꯣꯏꯒꯤ ꯌꯨꯝꯗ ꯊꯣꯛꯂꯛꯑꯣꯏ ꯍꯥꯏꯅꯤꯡꯉꯥꯏ ꯂꯩꯇꯦ꯫ ꯉꯁꯤ ꯏꯃꯥꯁꯤꯡꯅ ꯐꯝꯃꯤꯕꯁꯦ, ꯃꯣꯏꯒꯤ ꯀꯨꯀꯤꯒꯤ ꯅꯨꯄꯤ ꯑꯅꯤ ꯐꯤ ꯊꯣꯛꯄꯒꯤꯗꯃꯛꯇꯗꯤ ꯃꯣꯗꯤꯅ ꯋꯥ ꯉꯥꯡꯉꯤ꯫ ꯍꯥꯠꯇꯣꯛꯈ꯭ꯔꯕ ꯃꯍꯩꯔꯣꯏ ꯑꯅꯤꯒꯤꯗꯤ ꯇꯨꯃꯤꯟꯅ ꯂꯩ ꯁꯔꯀꯥꯔꯁꯤꯅ꯫ ꯃꯣꯏꯅ ꯈꯜꯂꯤꯁꯤ ꯀꯔꯤꯅꯣ? ꯍꯟꯗꯛ ꯃꯍꯩꯔꯣꯏ ꯑꯅꯤ, ꯑꯩꯈꯣꯏꯒꯤ ꯏꯆꯥ ꯍꯦꯃꯟꯖꯤꯠ ꯑꯃꯗꯤ ꯂꯤꯟꯊꯣꯏꯉꯝꯕꯤꯕꯨ ꯀꯨꯀꯤ ꯃꯤꯂꯤꯇꯦꯟꯁꯤꯡꯅ ꯌꯥꯝꯅ ꯇꯝꯊꯤꯅ ꯍꯥꯠꯇꯣꯛꯄꯤꯈꯤꯕ ꯍꯥꯏꯕꯁꯦ ꯁꯥꯔꯝ ꯆꯠ ꯆꯠꯄ ꯃꯈꯣꯏꯅ ꯇꯧꯒꯗꯕ ꯊꯕꯛꯅꯤ꯫ ꯃꯁꯤ ꯑꯩꯈꯣꯏ ꯌꯥꯝꯅ ꯅꯨꯡꯉꯥꯏꯖꯗꯦ, ꯑꯩꯈꯣꯏ ꯄꯦꯟꯖꯗꯦ꯫ ꯑꯗꯨꯒ ꯍꯧꯖꯤꯛ ꯍꯧꯖꯤꯛ ꯀꯨꯀꯤ ꯃꯤꯂꯤꯇꯦꯟꯁꯤꯡꯅ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯇꯥꯜꯂꯛꯄꯁꯦ ꯃꯁꯤꯒꯤ ꯋꯥꯍꯟꯊꯣꯛ ꯂꯩꯇ꯭ꯔꯦ꯫ ꯃꯁꯤ ꯑꯩꯈꯣꯏ ꯃꯩꯇꯩ ꯃꯁꯦꯟꯗ ꯈꯠꯅꯕꯒꯤ ꯃꯑꯣꯡ ꯆꯠꯊꯔꯛꯂꯦ꯫ ꯃꯁꯤꯒꯤ ꯂꯩꯉꯥꯛꯅ ꯑꯊꯨꯕ ꯃꯇꯝꯗ ꯋꯥꯔꯣꯏꯁꯤꯟ ꯄꯨꯊꯣꯛꯄꯤꯌꯨ, ꯃꯤꯍꯥꯠꯄ ꯄꯨꯊꯣꯛꯄꯤꯌꯨ꯫ ꯑꯩꯈꯣꯏ ꯁꯥꯟꯇꯤ ꯄꯥꯝꯃꯤ ꯍꯥꯏꯕ ꯋꯥꯐꯝꯁꯦ ꯑꯩꯈꯣꯏ ꯊꯝꯖꯒꯦ꯫